ꯃꯇꯝ ꯀꯌꯥꯒꯤ ꯃꯃꯥꯡꯗ ꯅꯣꯡꯄꯣꯛ ꯚꯥꯔꯠꯀꯤ ꯀꯟꯌꯥꯀꯨꯟꯖꯗ ꯂꯩꯕ ꯕ꯭ꯔꯥꯍꯃꯟ ꯀꯥꯡꯂꯨꯞꯇ ꯂꯧꯁꯤꯡ ꯂꯩꯕ ꯑꯣꯖꯥ ꯑꯃ ꯂꯩꯔꯝꯃꯤ꯫ ꯑꯣꯖꯥ ꯑꯗꯨꯒꯤ ꯃꯈꯥꯗ ꯅꯍꯥ ꯑꯣꯏꯔꯤꯕ ꯕ꯭ꯔꯥꯍꯃꯟ ꯃꯔꯤꯅ ꯁꯦꯡꯂꯕ ꯂꯥꯏꯔꯤꯛ ꯁꯥꯁꯇ꯭ꯔ ꯇꯝꯗꯨꯅ ꯃꯌꯨꯝꯗ ꯍꯜꯂꯛꯈꯤ꯫ ꯃꯈꯣꯏꯅ ꯆꯠꯇ꯭ꯔꯤꯉꯩꯒꯤ ꯃꯃꯥꯡꯗ ꯑꯣꯖꯥꯅ ꯊꯧꯒꯜ ꯄꯤꯕꯤꯗꯨꯅ ꯄꯥꯎꯇꯥꯛ ꯄꯤꯔꯛꯈꯤ ꯃꯗꯨꯗꯤ ꯅꯈꯣꯏꯅ ꯂꯩꯔꯤꯉꯩ ꯃꯇꯝꯗ ꯇꯝꯈꯤꯕ ꯂꯥꯏꯔꯤꯛ ꯁꯥꯁꯇ꯭ꯔ ꯃꯌꯥꯝ ꯑꯗꯨ ꯂꯧꯁꯤꯡ ꯂꯩꯅ ꯁꯤꯖꯤꯟꯅꯧ꯫ ꯂꯧꯁꯤꯡ ꯂꯩꯅ ꯁꯤꯖꯤꯟꯅꯕ ꯍꯩꯔꯕꯗꯤ ꯅꯈꯣꯏꯒꯤ ꯄꯨꯟꯁꯤ ꯑꯗꯨ ꯑꯔꯊ ꯂꯩꯒꯅꯤ꯫ ꯃꯍꯩꯔꯣꯏꯁꯤꯡꯅ ꯑꯣꯖꯥ ꯑꯗꯨꯒꯤ ꯄꯥꯎꯇꯥꯛ ꯉꯥꯛꯅꯕ ꯍꯣꯠꯅꯔꯝꯃꯤ, ꯑꯗꯨꯕꯨ ꯄꯥꯎꯇꯥꯛꯁꯤꯡ ꯑꯗꯨ ꯂꯥꯟꯅ ꯂꯧꯁꯤꯟꯈꯤ꯫ ꯄꯥꯎꯇꯥꯛ ꯑꯗꯨ ꯂꯥꯟꯅ ꯂꯧꯁꯤꯟꯕꯅ ꯃꯈꯣꯏꯕꯨꯁꯨ ꯁꯣꯛꯍꯟꯈꯤ꯫ ꯃꯈꯣꯏꯅ ꯆꯠꯊꯣꯛ ꯆꯠꯁꯤꯟ ꯇꯧꯔꯤꯕ ꯃꯇꯝꯗ ꯂꯂꯣꯟ ꯏꯇꯤꯛ ꯇꯧꯕ ꯃꯤꯑꯣꯏ ꯈꯔꯅ ꯑꯁꯤꯕ ꯍꯛꯆꯥꯡ ꯑꯃ ꯄꯨꯗꯨꯅ ꯆꯠꯂꯝꯕ ꯎꯈꯤ꯫ ꯂꯂꯣꯟ ꯏꯇꯤꯛ ꯇꯧꯕ ꯃꯤꯑꯣꯏꯁꯤꯡ ꯑꯁꯤ ꯑꯌꯥꯝꯕ ꯃꯇꯝꯗ ꯃꯍꯥꯖꯟ ꯍꯥꯏꯅ ꯀꯧꯏ꯫ ꯕ꯭ꯔꯥꯍꯃꯟ ꯃꯔꯤꯅ ꯆꯠꯂꯤꯕ ꯂꯝꯕꯤ ꯑꯗꯨꯗ ꯂꯂꯣꯟꯕꯁꯤꯡꯅ ꯃꯔꯛꯇ ꯂꯥꯟꯊꯣꯛꯂꯕ ꯃꯇꯨꯡꯗ ꯂꯝꯕꯤ ꯑꯃꯗ ꯆꯠꯈꯤ꯫ ꯕ꯭ꯔꯥꯍꯃꯟ ꯑꯃꯅ ꯍꯥꯏ, "ꯁꯥꯁꯇ꯭ꯔꯅ ꯍꯥꯏ, ꯃꯍꯥꯖꯟꯁꯤꯡꯅ ꯃꯇꯝ ꯄꯨꯝꯅꯃꯛꯇ ꯑꯆꯨꯝꯕ ꯂꯝꯕꯤ ꯆꯠꯂꯤ꯫ ꯃꯔꯝ ꯑꯗꯨꯅ ꯑꯩꯈꯣꯏꯅ ꯃꯈꯣꯏꯒꯤ ꯃꯇꯨꯡ ꯏꯟꯅ ꯂꯝꯕꯤ ꯆꯠꯀꯗꯕꯅꯤ꯫" ꯑꯇꯣꯞꯄꯁꯤꯡꯅꯁꯨ ꯌꯥꯅꯈꯤ꯫ ꯃꯇꯥꯡ ꯑꯁꯤꯗ ꯂꯂꯣꯟꯕꯁꯤꯡꯅ ꯃꯣꯡꯐꯝ ꯑꯃꯒꯤ ꯃꯅꯥꯛꯇ ꯊꯨꯡꯈꯤ꯫ ꯃꯐꯝ ꯑꯗꯨꯗ ꯕ꯭ꯔꯥꯍꯃꯟꯁꯤꯡꯅ ꯒꯙꯥ ꯑꯃ ꯅꯥꯄꯤ ꯆꯥꯔꯒ ꯂꯩꯔꯝꯕ ꯊꯦꯡꯅꯈꯤ꯫ ꯑꯇꯣꯞꯄ ꯕ꯭ꯔꯥꯍꯃꯟ ꯑꯃꯅ ꯍꯥꯏꯔꯝꯃꯤ, "ꯁꯥꯁꯇ꯭ꯔꯅ ꯑꯩꯈꯣꯏꯗ ꯇꯥꯛꯄꯤꯔꯤ ꯃꯗꯨꯗꯤ ꯇꯥꯡꯐꯝ ꯂꯨꯔꯕ ꯃꯇꯝ ꯅꯠꯇ꯭ꯔꯒ ꯑꯁꯤꯕ ꯃꯐꯝꯒꯨꯝꯕꯗ ꯅꯍꯥꯛꯀ ꯂꯣꯏꯅꯅ ꯂꯩꯕ ꯀꯅꯥꯒꯨꯝꯕ ꯑꯃ ꯅꯍꯥꯛꯀꯤ ꯃꯔꯨꯞ ꯑꯣꯏꯒꯅꯤ꯫" ꯑꯗꯨꯅ ꯕ꯭ꯔꯥꯍꯃꯟꯁꯤꯡ ꯑꯗꯨ ꯒꯙꯥ ꯑꯗꯨꯒꯤ ꯃꯅꯥꯛꯇ ꯂꯥꯛꯈꯤ ꯑꯃꯁꯨꯡ ꯒꯙꯥ ꯑꯗꯨ ꯀꯣꯟꯁꯤꯟꯈꯤ꯫ ꯏꯀꯨꯏ ꯀꯨꯏꯗꯅ ꯃꯈꯣꯏꯒꯤ ꯃꯅꯥꯛꯇ ꯀꯦꯃꯦꯜ ꯍꯥꯏꯕꯗꯤ ꯎꯠ ꯑꯃ ꯆꯪꯁꯤꯜꯂꯛꯈꯤ꯫ ꯕ꯭ꯔꯥꯍꯃꯟ ꯑꯃꯅ ꯍꯥꯏꯔꯝꯃꯤ, "ꯙꯔꯃ ꯍꯥꯏꯕ ꯑꯁꯤ ꯌꯥꯝ ꯊꯨꯅ ꯆꯪꯁꯤꯜꯂꯛꯏ꯫ ꯀꯦꯃꯦꯜ ꯑꯁꯤ ꯙꯔꯃ ꯑꯣꯏꯒꯗꯕꯅꯤ꯫" ꯑꯇꯣꯞꯄ ꯕ꯭ꯔꯥꯍꯃꯟ ꯑꯃꯅ ꯃꯍꯥꯛꯀꯤ ꯒ꯭ꯌꯥꯟ ꯎꯠꯅꯕ ꯌꯥꯝ ꯋꯥꯅ ꯃꯈꯥ ꯇꯥꯅ ꯍꯥꯏꯔꯛꯈꯤ, "ꯁꯥꯁꯇ꯭ꯔꯅ ꯍꯥꯏꯔꯤ ꯃꯗꯨꯗꯤ ꯚꯛꯇꯤ ꯑꯁꯤ ꯙꯔꯃꯒ ꯂꯣꯏꯅꯅ ꯆꯠꯀꯗꯕꯅꯤ꯫ ꯑꯗꯨꯅ ꯀꯦꯃꯦꯜ ꯑꯃꯗꯤ ꯒꯙꯥ ꯑꯗꯨ ꯑꯃꯠꯇ ꯑꯣꯏꯅ ꯄꯨꯟꯁꯤꯜꯂꯒ ꯊꯝꯃꯁꯤ꯫" ꯃꯈꯣꯏꯅ ꯁꯥ ꯑꯅꯤꯗꯨ ꯄꯨꯟꯅ ꯊꯝꯂꯝꯃꯤ꯫ ꯒꯙꯥ ꯑꯗꯨꯅ ꯋꯥꯅ ꯈꯣꯟꯖꯦꯜ ꯍꯧꯅ ꯈꯣꯡꯂꯛꯏ꯫ ꯃꯅꯥꯛ ꯅꯛꯄꯗ ꯂꯩꯕ ꯒꯙꯥꯒꯤ ꯃꯄꯨ ꯑꯗꯨꯅ ꯈꯣꯟꯖꯦꯜ ꯑꯗꯨ ꯇꯥꯈꯤ꯫ ꯒꯙꯥꯒꯤ ꯃꯄꯨ ꯑꯗꯨꯅ ꯕ꯭ꯔꯥꯍꯃꯟꯁꯤꯡꯅ ꯇꯧꯈꯤꯕꯗꯨ ꯎꯔꯒ ꯃꯈꯣꯏꯕꯨ ꯆꯩꯔꯥꯛ ꯄꯤꯅꯕ ꯃꯈꯣꯏꯒꯤ ꯃꯅꯥꯛꯇ ꯂꯥꯛꯈꯤ꯫ ꯕ꯭ꯔꯥꯍꯃꯟꯁꯤꯡ ꯑꯗꯨ ꯑꯀꯤꯕ ꯄꯣꯛꯈꯤ ꯑꯃꯗꯤ ꯆꯦꯟꯈꯤ꯫ ꯆꯦꯟꯅ ꯆꯦꯟꯅ ꯃꯈꯣꯏ ꯇꯨꯔꯦꯜ ꯑꯃꯒꯤ ꯃꯅꯥꯛꯇ ꯌꯧꯔꯛꯈꯤ꯫ ꯃꯐꯝ ꯑꯗꯨꯗ ꯃꯈꯣꯏꯅ ꯑꯄꯤꯛꯄ ꯍꯤ ꯑꯃ ꯊꯤꯗꯨꯅ ꯇꯨꯔꯦꯜ ꯑꯗꯨ ꯂꯥꯟꯊꯣꯛꯅꯕ ꯋꯥꯔꯦꯞ ꯂꯧꯈꯤ꯫ ꯇꯨꯔꯦꯜꯒꯤ ꯃꯌꯥꯏꯗ ꯕ꯭ꯔꯥꯍꯃꯟꯁꯤꯡꯅ ꯎꯅꯥ ꯑꯃ ꯇꯥꯎꯊꯔꯛꯄ ꯊꯦꯡꯅꯈꯤ꯫ ꯕ꯭ꯔꯥꯍꯃꯟ ꯑꯃꯅ ꯍꯥꯏꯈꯤ, "ꯇꯥꯎꯊꯔꯛꯂꯤꯕ ꯎꯅꯥ ꯑꯁꯤ ꯑꯩꯈꯣꯏꯕꯨ ꯂꯥꯟꯊꯣꯛꯄꯤꯕꯅꯤ꯫" ꯃꯁꯤ ꯊꯥꯖꯗꯨꯅ ꯃꯍꯥꯛ ꯇꯨꯔꯦꯜꯗ ꯆꯣꯡꯊꯈꯤ꯫ ꯂꯥꯏꯕꯛ ꯊꯤꯕꯗꯤ, ꯃꯍꯥꯛ ꯃꯇꯧ ꯀꯔꯝꯅ ꯏꯔꯣꯏꯒꯅꯤ ꯍꯥꯏꯕ ꯑꯗꯨ ꯈꯪꯂꯝꯗꯦ꯫ ꯑꯗꯨꯅ ꯏꯔꯥꯛꯅꯕ ꯍꯧꯔꯛꯈꯤ꯫ ꯑꯇꯣꯞꯄꯁꯤꯡꯗꯨ ꯄꯥꯈꯠꯄ ꯍꯧꯔꯛꯈꯤ, ꯃꯔꯝꯗꯤ ꯃꯈꯣꯏꯁꯨ ꯀꯅꯥ ꯑꯃꯠꯇ ꯏꯔꯣꯏꯕ ꯍꯩꯔꯝꯗꯦ꯫ ꯃꯈꯣꯏꯒꯤ ꯃꯔꯛꯇ ꯑꯃꯅ ꯁꯥꯁꯇ꯭ꯔꯒꯤ ꯂꯥꯏꯔꯤꯛ ꯑꯃ ꯅꯤꯡꯁꯤꯡꯂꯛꯈꯤ꯫ ꯋꯥꯈꯜ ꯄꯨꯝꯅꯃꯛ ꯃꯥꯡꯈꯤꯕ ꯃꯇꯝꯗ ꯂꯧꯁꯤꯡ ꯂꯩꯕ ꯕ꯭ꯔꯥꯍꯃꯟ ꯑꯃꯅ ꯍꯤ ꯃꯅꯨꯡꯗ ꯐꯝꯕꯥꯛ ꯑꯃ ꯊꯦꯡꯅꯔꯝꯈꯤ꯫ ꯃꯗꯨ ꯎꯔꯒ ꯃꯍꯥꯛꯀꯤ ꯃꯔꯨꯞ ꯀꯟꯅꯕ ꯍꯣꯠꯅꯕꯗ ꯐꯝꯕꯥꯛ ꯑꯗꯨꯅ ꯁꯣꯏꯗꯅ ꯃꯉꯛꯁꯝꯗ ꯌꯥꯟꯗꯨꯅ ꯍꯥꯠꯈꯤ꯫ ꯇꯨꯔꯦꯜ ꯑꯗꯨ ꯂꯥꯟꯊꯣꯛꯄ ꯂꯣꯏꯔꯕ ꯃꯇꯨꯡꯗ ꯃꯈꯣꯏꯕꯨ ꯂꯥꯟꯃꯤꯁꯤꯡꯅ ꯈꯥꯝꯈꯤ꯫ ꯂꯥꯟꯃꯤꯁꯤꯡꯅ ꯕ꯭ꯔꯥꯍꯃꯟꯁꯤꯡꯗ ꯏ ꯇꯩꯕ ꯑꯗꯨ ꯎꯔꯒ ꯄꯥꯎꯈꯨꯝ ꯍꯟꯈꯤ, ꯑꯗꯨꯒ ꯕ꯭ꯔꯥꯍꯃꯟꯁꯤꯡ ꯑꯗꯨ ꯂꯥꯟꯃꯤꯁꯤꯡꯅ ꯐꯥꯖꯤꯟꯈꯤ꯫ ꯀꯣꯔꯠꯇ ꯄꯨꯊꯣꯛꯂꯕ ꯃꯇꯨꯡꯗ ꯖꯖꯅ ꯕ꯭ꯔꯥꯍꯃꯟꯁꯤꯡꯗ ꯋꯥꯍꯪ ꯄꯥꯎꯈꯨꯝ ꯍꯪꯈꯤ꯫ ꯕ꯭ꯔꯥꯍꯃꯟꯁꯤꯡꯅ ꯄꯨꯛꯆꯦꯜ ꯁꯦꯡꯅ ꯋꯥꯔꯤ ꯄꯨꯝꯅꯃꯛ ꯍꯪꯈꯤ꯫ ꯖꯖꯅ ꯍꯥꯏꯈꯤ, "ꯅꯈꯣꯏ ꯁꯥꯁꯇ꯭ꯔ ꯀꯌꯥ ꯈꯪꯂꯝꯒꯅꯤ, ꯑꯗꯨꯕꯨ ꯑꯆꯨꯝꯕ ꯂꯧꯁꯤꯡ ꯂꯩꯇꯦ꯫ ꯂꯥꯏꯔꯤꯛ ꯇꯝꯂꯒ ꯂꯥꯏꯁꯨ ꯌꯥꯎꯗꯦ꯫ ꯂꯧꯁꯤꯡ ꯂꯩꯇ꯭ꯔꯕꯗꯤ ꯒ꯭ꯌꯥꯟ ꯑꯁꯤ ꯀꯥꯟꯅꯗꯦ, ꯑꯋꯥ ꯑꯅꯥ ꯊꯣꯛꯍꯟꯒꯅꯤ꯫" ꯃꯁꯤ ꯍꯥꯏꯔꯒ ꯕ꯭ꯔꯥꯍꯃꯟꯁꯤꯡ ꯑꯗꯨ ꯖꯦꯜꯗ ꯐꯥꯖꯤꯟꯗꯨꯅ ꯊꯝꯈꯤ꯫ ꯋꯥꯔꯤ ꯑꯁꯤ ꯍꯥꯟꯅ ꯇꯥꯕꯤꯔꯕ꯭ꯔꯥ? ꯇꯥꯕꯤꯔꯕꯗꯤ ꯀꯃꯦꯟꯠ ꯁꯦꯛꯁꯟꯗ ꯍꯥꯏꯕꯤꯔꯛꯎ꯫ ꯑꯗꯨꯒ ꯋꯥꯔꯤ ꯑꯁꯤ ꯅꯨꯡꯉꯥꯏꯔꯕꯗꯤ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ꯫ ꯃꯊꯪꯗ ꯋꯥꯔꯤ ꯃꯌꯥꯝ ꯑꯃ ꯄꯨꯔꯛꯀꯅꯤ꯫ ꯑꯔꯣꯏꯕꯗ ꯑꯗꯣꯝꯒꯤ ꯑꯄꯥꯝꯕ ꯋꯥꯔꯤ ꯂꯩꯔꯕꯁꯨ ꯑꯗꯨꯝ ꯍꯥꯏꯕꯤꯔꯛꯎ꯫ Till then, bye bye.